ꯐꯣꯇꯣ ꯑꯣꯏꯅ ꯂꯧꯔꯣ? ꯀꯩꯅꯣ ꯇꯧꯔꯒꯦ, ꯃꯨꯊꯠꯂꯒꯦ ꯚꯤꯗꯤꯑꯣꯁꯦ, ꯑꯩ ꯉꯝꯃꯔꯣꯏ꯫ ꯐꯖꯅ ꯃꯦꯠꯂꯒꯦ, ꯀꯤꯖꯩ꯫ ꯃꯌꯥꯝꯕꯨ ꯑꯩꯈꯣꯏꯒꯤ ꯆꯦꯅꯦꯜꯗ ꯇꯔꯥꯝꯅ ꯑꯣꯛꯆꯔꯤ꯫ ꯉꯁꯤꯁꯦ ꯑꯩ ꯅꯨꯄꯥꯒꯤ ꯕꯥꯔꯗꯦ ꯅꯨꯃꯤꯠꯅꯦ, ꯑꯗꯨꯅ ꯗ ꯉꯥ ꯑꯃ ꯊꯣꯡꯉꯦ꯫ ꯀꯩꯅꯣ ꯍꯥꯡꯇꯣꯛꯄ ꯌꯥꯗ꯭ꯔꯦꯅꯦ꯫ ꯉꯥ ꯊꯣꯡꯕꯁꯤꯗ ꯂꯩꯔꯦ꯫ ꯉꯥ ꯊꯣꯡꯕꯁꯦ ꯈꯔ ꯈꯥꯏꯗꯣꯛꯑꯒꯦ꯫ ꯍꯥꯏꯗꯤ ꯑꯣꯛꯁꯨ ꯊꯣꯡꯉꯦꯕ꯫ ꯑꯣꯛꯇꯨꯅ ꯑꯩꯈꯣꯏ ꯆꯥꯗꯕ ꯍꯥꯏꯇꯥꯔꯦ, ꯃꯃꯥ ꯏꯕꯥꯅꯤ꯫ ꯏꯅꯦꯝꯄꯣꯛꯀ ꯑꯩꯒ ꯑꯣꯛ ꯊꯣꯡꯕ ꯆꯥꯗꯦ, ꯑꯗꯨꯅ ꯁꯤ ꯑꯣꯏꯅ ꯆꯥꯔꯅꯤ꯫ ꯑꯣꯛꯇꯨꯅ ꯑꯁꯣꯝ ꯅꯥꯀꯟꯗ ꯊꯣꯡꯉꯦ꯫ ꯉꯁꯤꯒꯤ ꯃꯊꯦꯜꯁꯦ꯫ ꯑꯗꯨꯒ ꯆꯝꯐꯨꯠ ꯑꯃ ꯇꯧꯔꯦ꯫ ꯑꯗꯨꯅ ꯃꯣꯔꯣꯛ ꯃꯦꯠꯄ꯫ ꯉꯥꯔꯤꯁꯤꯗ ꯂꯩ꯫ ꯃꯦꯠꯄ ꯂꯣꯏꯗ꯭ꯔꯤꯕ꯫ ꯎ ꯃꯣꯔꯣꯛꯀ ꯍꯥꯞꯈꯤꯒꯦ ꯇꯧꯕꯅꯤ꯫ ꯁꯤꯅ ꯃꯣꯔꯣꯛ ꯑꯃ ꯑꯀꯪꯕ, ꯆꯤꯌꯥꯈꯣꯡꯒꯤ ꯃꯣꯔꯣꯛ ꯍꯥꯏꯕ꯭ꯔꯥ? ꯃꯣꯔꯣꯛ ꯁꯥꯗꯤ ꯁꯥꯗꯕꯤ ꯑꯃ ꯐꯖꯕꯤꯗꯣ, ꯑꯗꯨ ꯃꯣꯔꯣꯛꯇꯨꯅꯤ ꯁꯤꯁꯦ꯫ ꯉꯥꯔꯤꯁꯦ ꯍꯥꯞꯄ ꯑꯃꯨꯛ ꯅꯩꯈꯥꯏꯈꯤꯅꯤ꯫ ꯆꯥꯛꯅ ꯁꯣꯝꯗ ꯊꯤꯔ ꯂꯩꯔꯦ꯫ ꯑꯣꯛꯅ ꯑꯁꯣꯝ ꯅꯥꯀꯟꯗ ꯊꯣꯡꯉꯦ꯫ ꯑꯩꯈꯣꯏꯅ ꯑꯍꯥꯎꯕ ꯆꯥꯔꯁꯨ ꯅꯤꯀꯣꯒꯤꯁꯨ ꯌꯥꯝ ꯍꯥꯎꯕꯅꯤ ꯆꯥꯔꯤꯁꯦ꯫ ꯃꯕꯣꯛꯅ ꯆꯥꯛ ꯏꯜꯂꯤ ꯅꯤꯀꯣꯒꯤ꯫ ꯖꯒꯣꯏ ꯃꯆꯥ ꯁꯥꯏ, ꯍꯔꯥꯎꯔꯤꯁꯦ ꯁꯨꯒꯠꯂꯛꯏꯁꯦ ꯌꯦꯡꯉꯨ꯫ ꯆꯥꯛ ꯆꯥꯔꯕ? ꯆꯥꯛꯇꯤ ꯆꯥꯔꯦꯗ꯫ ꯆꯥꯔꯦ, ꯑꯩꯈꯣꯏ ꯆꯥꯔꯦ꯫ ꯏꯁ, ꯏꯁ, ꯁꯨꯒꯠꯂꯛꯏꯁꯦ ꯌꯦꯡꯉꯨ꯫ ꯐꯖꯔꯦ ꯃꯆꯨꯁꯦ꯫ ꯕꯥꯔꯗꯦ ꯕꯣꯏ꯫ ꯁꯤꯅ ꯂꯥꯜ ꯃꯣꯍꯣꯟꯅꯦ꯫ ꯑꯊꯨꯝꯕ ꯑꯃ ꯍꯥꯞꯁꯦꯅ꯫ ꯉꯁꯥꯏ ꯑꯌꯨꯛꯁꯨ ꯈꯦꯔꯕꯨꯗꯤ ꯆꯥꯈ꯭ꯔꯦ ꯕ꯭ꯔꯦꯛꯐꯥꯁꯇ꯫ ꯈꯪꯗꯦꯗ, ꯉꯥꯔꯤꯅ ꯏꯍꯦꯟ ꯍꯦꯜꯂꯦ ꯑꯗꯣ ꯇꯧꯔꯦ ꯇꯧꯔꯤꯁꯦ꯫ ꯍꯥꯎꯔꯅꯤ, ꯍꯥꯎꯔꯅꯤ, ꯆꯥꯔꯗꯧꯅꯤ꯫ ꯃꯣꯔꯣꯛꯁꯦ ꯃꯦꯠꯆꯔꯛꯑꯒꯦ ꯃꯌꯥꯝ꯫ ꯀꯩꯅꯣ ꯐ꯭ꯂꯥꯁ ꯂꯥꯏꯠ ꯑꯗꯨꯝ ꯊꯥꯜꯂꯦ꯫ ꯎ ꯃꯣꯔꯣꯛ ꯃꯆꯦꯠ ꯑꯃ ꯍꯥꯞꯄꯦ ꯁꯥꯔꯔꯣꯏꯅ꯫ ꯍꯥꯏꯗꯤ ꯃꯣꯔꯣꯛ ꯃꯦꯠꯄꯁꯦ ꯍꯦꯛ ꯌꯥꯎꯍꯧꯗ꯭ꯔꯗꯤꯅꯦ ꯃꯌꯥꯝ, ꯆꯥꯛ ꯆꯪꯉꯣꯏꯗꯧ ꯃꯥꯜꯂꯦꯕ꯫ ꯑꯗꯨꯅꯅꯦ, ꯃꯣꯔꯣꯛꯁꯦ ꯍꯦꯛꯇ ꯍꯥꯟꯅ ꯃꯦꯠꯊꯔꯦ꯫ ꯆꯥꯔꯝꯗꯥꯏꯁꯤꯗ꯫ ꯑꯗꯣ ꯑꯩꯈꯣꯏꯒꯤꯗꯤ ꯑꯣꯛꯁꯦ ꯆꯥꯛꯈꯨꯝꯗ ꯊꯣꯡꯖꯟꯅꯗꯦ, ꯑꯗꯨꯅ ꯃꯄꯥꯟꯗ ꯑꯣꯏꯅ ꯊꯣꯡꯉꯤꯅꯤꯀꯣ ꯃꯌꯥꯝ꯫ ꯁ꯭ꯇꯦꯇꯁ ꯊꯝꯃꯦ, ꯐꯣꯟ ꯇꯧꯔ ꯍꯪꯗ ꯌꯥꯔꯣꯏ꯫ ꯇꯜꯂꯦ, ꯉꯥꯔꯤ ꯃꯦꯠꯄꯁꯦ ꯀꯩꯅꯣ ꯇꯧꯗꯣꯏ ꯃꯥꯜꯂꯦ, ꯈꯨꯠꯇ ꯌꯨꯗ ꯃꯥꯜꯂꯦ꯫ ꯑꯩ ꯀꯤꯖꯩ꯫ ꯐꯣꯟꯁꯦ ꯀꯩꯅꯣ ꯇꯧꯔꯒꯦ, ꯃꯨꯊꯠꯂꯒꯦ ꯚꯤꯗꯤꯑꯣꯁꯦ, ꯑꯩ ꯉꯝꯃꯔꯣꯏ꯫ ꯐꯖꯅ ꯃꯦꯠꯂꯒꯦ, ꯀꯤꯖꯩ꯫ ꯀꯗꯥꯏ? ꯆꯥꯛ ꯏꯄꯛ ꯄꯛꯈꯩ ꯊꯣꯛꯂꯛꯏꯁꯦ ꯑꯃꯨꯛ ꯄꯨꯄꯨ ꯆꯠꯄꯗ, ꯆꯥꯛ ꯃꯕꯣꯛꯅ ꯆꯥꯛ ꯏꯟꯕꯗ ꯄꯨꯄꯨꯅ ꯆꯠꯄꯗ ꯀꯞꯀꯦ ꯇꯧꯋꯦꯅ꯫ ꯀꯗꯥꯏ? ꯄꯨꯄꯨ ꯆꯠꯄꯗ ꯀꯞꯀꯦꯗ ꯇꯧꯋꯤꯗ ꯅꯤꯀꯣꯗꯤ꯫ ꯏꯁ, ꯏꯁ, ꯁꯨꯒꯠꯂꯤꯁꯦ ꯌꯦꯡꯉꯨ꯫ ꯂꯣꯏꯁꯤꯜꯂꯛꯑꯦ꯫ ꯈꯨꯠꯀ ꯁꯥꯕ꯭ꯔꯥ ꯈꯪꯄꯣꯠꯇꯦꯗ꯫ ꯃꯃꯥꯒꯤ ꯐꯣꯟꯁꯦ ꯀꯦꯃꯦꯔꯥ ꯅꯝꯕꯗ ꯐ꯭ꯂꯥꯁ ꯑꯗꯨꯝ ꯊꯥꯜꯂꯦ ꯉꯁꯥꯏ꯫ ꯀꯩꯅꯣ ꯇꯧꯔꯤꯁꯤꯅ? ꯑꯩꯈꯣꯏ ꯆꯥꯛ ꯆꯥꯔꯝꯗꯥꯏꯒꯤ ꯁꯤ ꯌꯦꯡꯉꯨ, ꯑꯃꯗꯤ ꯆꯥꯕ ꯂꯣꯏꯈ꯭ꯔꯕꯅꯤ꯫ ꯃꯕꯣꯛꯀ ꯃꯄꯨꯒꯅ ꯁꯤꯗ ꯊꯝꯕꯤꯈ꯭ꯔꯦ ꯃꯥ꯫ ꯑꯩꯈꯣꯏ ꯆꯥꯛ ꯆꯥꯗꯣꯔꯦ꯫ ꯁꯤꯗ ꯑꯣꯛ ꯊꯣꯡꯕ ꯆꯥꯕ ꯀꯥꯡꯕꯨꯒꯤ ꯁꯤꯗ ꯆꯥꯔꯅꯤ꯫ ꯑꯩꯈꯣꯏꯅ ꯆꯥꯗꯕꯅꯤꯅ ꯃꯅꯨꯡ ꯆꯥꯛꯈꯨꯝꯗ ꯆꯥꯔꯅꯤ꯫ ꯍꯥꯎꯏꯍꯦ, ꯕꯥꯆꯥ ꯍꯥꯏꯗꯅ꯫ ꯅꯨꯡꯉꯥꯏꯍꯦ꯫ ꯅ ꯑꯩꯈꯣꯏꯒꯤ ꯆꯥꯅꯕ ꯃꯃꯥ ꯏꯕꯥꯅꯤꯒꯤ ꯆꯥꯕꯗꯤ ꯅꯝꯖꯔꯛꯑꯔꯣꯏꯒꯦ ꯃꯌꯥꯝ꯫ ꯅꯤꯀꯣꯒ ꯑꯩꯈꯣꯏ ꯍꯪꯆꯤꯠ ꯂꯥꯡꯕ ꯁꯨꯃꯥꯏꯅ ꯊꯣꯛꯂꯛꯑꯦ꯫ ꯌꯦꯡꯉꯛꯏꯁꯦ ꯌꯦꯡꯉꯨ꯫ ꯁꯤ ꯑꯉꯥꯡꯁꯤ ꯅꯨꯡꯉꯥꯏ ꯄꯥꯝꯈ꯭ꯔꯕ ꯑꯉꯥꯡ꯫ ꯅꯤꯀꯣ꯫ ꯕꯖꯥꯔ ꯌꯧꯁꯜꯂꯛꯑꯦ ꯍꯪꯆꯤꯠ ꯂꯥꯡꯕ ꯊꯣꯛꯂꯛꯄꯗ꯫ ꯁꯤꯒꯤ ꯚꯤꯗꯤꯑꯣꯁꯤꯅ ꯑꯃꯨꯛ ꯑꯇꯣꯞꯄ ꯅꯨꯃꯤꯠ ꯑꯃꯒꯤꯅꯤꯀꯣ ꯃꯌꯥꯝ꯫ ꯑꯗꯨꯅ ꯚꯤꯗꯤꯑꯣꯁꯦ ꯃꯇꯦꯛ ꯃꯇꯦꯛ ꯇꯧꯔꯒ ꯁꯝꯖꯜꯂꯒ ꯊꯥꯒꯠꯂꯛꯏꯅꯦ꯫ ꯑꯉꯥꯡꯒ ꯂꯩꯕꯅꯤꯅ ꯌꯥꯗꯦ, ꯚꯤꯗꯤꯑꯣꯁꯦ ꯑꯗꯨꯝ ꯅꯝꯕ ꯔꯤꯒꯨꯂꯔ ꯑꯣꯏꯅ ꯌꯥꯗꯦ꯫ ꯑꯗꯨꯅ ꯃꯌꯥꯝꯁꯨ ꯁꯞꯄꯣꯔꯠ ꯇꯧꯕꯤꯔꯝꯃꯣ꯫ ꯑꯩꯈꯣꯏ ꯕꯖꯥꯔ ꯌꯧꯁꯜꯂꯛꯑꯦ꯫ ꯐꯖꯗ꯭ꯔꯦ ꯌꯦꯡꯉꯨ ꯁꯤ꯫ ꯂꯨꯍꯣꯡꯕꯗꯒ ꯄꯨꯕ ꯐꯤꯉꯥꯏꯔꯨꯛ ꯀꯩꯀꯩꯗꯣ ꯌꯥꯝ ꯐꯖꯩ꯫ ꯑꯩꯈꯣꯏ ꯅꯣꯏ ꯋꯥꯍꯦꯡ ꯂꯩꯀꯥꯏ ꯌꯧꯁꯜꯂꯛꯑꯦ꯫ ꯗꯨꯀꯥꯟ ꯑꯅꯝꯕꯅ ꯂꯣꯜꯂꯦ, ꯈꯔ ꯊꯦꯡꯉꯕꯅꯤꯅ꯫ ꯒꯥꯔꯤꯕꯨ ꯇꯣꯡꯉꯗꯤ ꯃꯥ ꯁꯨꯃꯥꯏꯅ ꯇꯧꯋꯦꯕ, ꯍꯤꯞꯊꯔꯛꯏ ꯌꯦꯡꯉꯨ, ꯉꯥꯊꯔꯒ꯫ ꯃꯈꯨꯠꯁꯤꯅ ꯀꯃꯥꯏꯅ ꯇꯧꯅꯤ? ꯉꯥꯎꯔꯦ, ꯉꯥꯎꯔꯦ, ꯉꯥꯎꯔꯦ꯫ ꯅꯤꯀꯣꯁꯦ ꯉꯥꯎꯏ ꯃꯌꯥꯝ꯫ ꯁꯨꯃꯥꯏꯅ ꯌꯥꯆꯪꯉꯛꯄꯗ ꯃꯤ ꯌꯥꯝꯅ ꯆꯤꯜꯂꯤꯁꯦ, ꯑꯅꯝꯕꯅ ꯍꯧꯖꯤꯛꯁꯦ ꯌꯥꯝ ꯁꯥꯕ꯫ ꯁꯥꯕꯁꯤꯗ ꯄꯣꯠ ꯂꯩꯕ ꯑꯣꯏꯔꯣ, ꯑꯗꯨꯝ ꯅꯨꯃꯤꯗꯥꯡ ꯋꯥꯏꯔꯝꯗꯅ ꯑꯌꯥꯝꯕ ꯅꯨꯃꯤꯠ ꯇꯥꯔꯀꯥꯟꯗ ꯁꯨꯃꯥꯏꯅ ꯊꯣꯛꯅꯔꯛꯄ ꯑꯗꯨꯒꯤ ꯑꯣꯏꯗꯣꯏꯅꯦ꯫ ꯌꯥꯝ ꯁꯥꯏꯌꯦ ꯑꯌꯨꯛ ꯅꯨꯡꯊꯤꯟꯁꯦ, ꯍꯥꯏꯗꯤ ꯌꯨꯝꯗ ꯂꯩꯕꯕꯨ ꯑꯩꯈꯣꯏꯕꯨ ꯉꯝꯗꯦꯕ꯫ ꯑꯗꯨꯅ ꯄꯣꯠ ꯂꯩꯕꯗꯤ ꯂꯥꯏꯔꯗꯅ ꯌꯨꯝꯗ ꯂꯩꯕ ꯐꯥꯎꯗ ꯌꯥꯝ ꯁꯥꯏꯌꯦꯕ, ꯈꯥꯡꯕ ꯉꯝꯗꯦꯕ꯫ ꯑꯗꯨꯅ ꯄꯣꯠ ꯆꯩꯁꯦ ꯌꯥꯆꯪꯉꯛꯄ ꯀꯥꯟꯗ ꯑꯌꯥꯝꯕꯅ ꯂꯩꯅꯔꯕ ꯖꯥꯠꯅꯤ꯫ ꯑꯗꯨꯅ ꯌꯥꯝꯅ ꯆꯤꯜꯂꯦ꯫ ꯑꯗꯩꯗꯤ ꯑꯃꯨꯛꯀꯁꯨ ꯍꯥꯏꯗꯤ ꯂꯂꯣꯟꯕꯤꯁꯤꯡ ꯂꯣꯏꯁꯤꯜꯂꯛꯄꯒꯤ ꯍꯜꯂꯝꯗꯥꯏꯒꯤ꯫ ꯅꯤꯀꯣꯗꯤ ꯅꯨꯡꯉꯥꯏꯅ ꯂꯩꯔꯤꯗ꯫ ꯍꯧꯒꯠꯈ꯭ꯔꯦ, ꯅꯤꯀꯣ ꯍꯧꯒꯠꯈ꯭ꯔꯦ꯫ ꯃꯩ ꯑꯝꯇ ꯊꯥꯟꯗ꯭ꯔꯦ ꯇꯧꯔꯤꯁꯦ, ꯑꯗꯨꯅ ꯄꯨꯡꯃꯝ ꯃꯝꯃꯦ꯫ ꯁꯣꯝ ꯁꯥꯏꯠꯁꯦ ꯒꯥꯔꯤ ꯂꯥꯏꯠꯅ ꯈꯔ ꯈꯔ ꯉꯥꯜꯂꯦ꯫ ꯃꯤ ꯋꯥꯀꯤꯡ ꯆꯦꯟꯅꯔꯤ꯫ ꯀꯪꯂꯥ ꯃꯄꯥꯟꯁꯤꯗ ꯋꯥꯀꯤꯡ ꯆꯦꯟꯅꯔꯤ꯫ ꯊꯥꯕꯜ ꯈꯨꯐꯖꯁꯤꯗꯤ ꯂꯣꯏꯔꯦ꯫ ꯊꯥꯕꯜ ꯌꯥꯝꯅ ꯐꯩ꯫ ꯑꯩꯈꯣꯏ ꯁ꯭ꯋꯥꯏꯗ ꯑꯆꯥꯄꯣꯠ ꯆꯥꯈꯤꯒꯦꯅ ꯈꯥꯝꯃꯦ ꯑꯃꯨꯛ꯫ ꯅꯤꯀꯣ, ꯅꯤꯀꯣ ꯃꯄꯥꯅ ꯄꯝꯈ꯭ꯔꯦ꯫ ꯅꯤꯀꯣ, ꯑꯩ ꯅꯤꯀꯣ꯫ ꯗ ꯑꯆꯥꯄꯣꯠ ꯆꯥꯕ ꯆꯪꯉꯛꯑꯦ꯫ ꯌꯥ꯫ ꯂꯩꯔꯦ꯫ Ice cream. ꯇꯥꯕ꯭ꯔꯣ? ꯅꯪ ꯁꯤ ꯅꯪ ꯄꯥꯝꯕ ꯌꯥꯎꯋꯦꯕ, ꯆꯤꯀꯟ ꯂꯣꯂꯤꯄꯣꯞ, ꯆꯤꯀꯟ ꯍꯥꯀꯥ, ꯆꯤꯀꯟ ꯗ꯭ꯔꯝ ꯁ꯭ꯇꯤꯛ ꯂꯣꯏ ꯌꯥꯎꯋꯦ꯫ ꯅꯤꯀꯣ, ꯅꯤꯀꯣ, ꯁꯤꯗ ꯌꯦꯡꯉꯣ꯫ ꯁꯤꯗ ꯌꯦꯡꯉꯣ꯫ ꯆꯥꯊꯣꯏ꯫ ꯌꯥ, ꯀꯩ ꯆꯥꯗꯣꯏꯅꯣ ꯅꯪ? ꯀꯩ ꯆꯥꯗꯣꯏꯅꯣ? ꯌꯥꯝ ꯅꯥꯜꯂꯤꯀꯣ ꯃꯐꯝꯁꯦ꯫ ꯑꯣ, ꯑꯣꯔꯗꯔ ꯇꯧꯔꯣꯏꯀꯣ꯫ ꯄꯤꯛꯇꯛꯅ꯫